ꯂꯣꯒꯤ ꯃꯊꯛꯇ ꯀꯅꯥꯒꯨꯝꯕ ꯑꯃꯠꯇ ꯂꯩꯇꯦ, ꯃꯔꯥꯜꯒꯤ ꯃꯇꯨꯡ ꯏꯟꯅ ꯂꯥꯛꯀꯅꯤ, ꯆꯤꯐ ꯃꯤꯅꯤꯁꯇꯔ꯫ ꯅꯥꯒꯥ ꯃꯤꯆꯝ ꯇꯔꯨꯛ ꯍꯥꯠꯄꯒꯤ ꯀꯦꯁ ꯒꯨꯟꯗꯥꯁꯤꯡꯅ ꯐꯅꯅꯕ ꯋꯥꯀꯠꯄꯗ ꯌꯥꯎꯗꯕ ꯃꯤꯑꯣꯏ ꯑꯅꯤ NIAꯅ ꯐꯥꯔꯦ꯫ ꯂꯩꯕꯥꯛ ꯑꯁꯤꯒꯤ ꯂꯣꯒꯤ ꯃꯊꯛꯇ ꯀꯅꯥꯒꯨꯝꯕ ꯑꯃꯠꯇ ꯂꯩꯇꯦ, ꯃꯔꯥꯜꯒꯤ ꯃꯇꯨꯡ ꯏꯟꯅ ꯂꯥꯛꯀꯅꯤ ꯍꯥꯏꯅ ꯁ꯭ꯇꯦꯠ ꯑꯁꯤꯒꯤ ꯆꯤꯐ ꯃꯤꯅꯤꯁꯇꯔ ꯌꯨꯝꯅꯥꯝ ꯈꯦꯝꯆꯥꯟꯒꯤ ꯁꯣꯁꯤꯌꯦꯜ ꯄꯣꯁꯠ ꯑꯃꯗ ꯐꯣꯡꯗꯣꯛꯈ꯭ꯔꯦ꯫ ꯆꯍꯤꯁꯤꯒꯤ ꯃꯦ 13ꯗ ꯀꯣꯟꯁꯥꯈꯨꯜꯒꯤ ꯅꯥꯒꯥ ꯃꯤꯆꯝ ꯇꯔꯨꯛ ꯂꯩꯂꯣꯟ ꯋꯥꯏꯐꯩꯗꯒꯤ ꯈꯨꯜ ꯑꯗꯨꯒꯤ ꯃꯤꯑꯣꯏꯅ ꯀꯤꯗꯅꯦꯞ ꯇꯧꯔꯕ ꯃꯇꯨꯡ KNF-Pꯒꯤ ꯀꯦꯗꯔꯁꯤꯡꯗ ꯁꯤꯟꯅꯈ꯭ꯔꯒ ꯍꯥꯠꯇꯣꯛꯍꯟꯈꯤꯕꯅꯤ꯫ ꯃꯤꯍꯥꯠ ꯑꯗꯨꯗ ꯆꯦꯟꯅꯕꯅꯤ ꯍꯥꯏꯕ ꯃꯩꯇꯩꯅ ꯀꯨꯀꯤ ꯑꯣꯟꯕ ꯅꯨꯄꯥ ꯑꯃꯒ ꯃꯍꯥꯛꯀꯤ ꯅꯨꯄꯤꯒ NIAꯅ ꯐꯥꯈ꯭ꯔꯕ ꯃꯇꯨꯡꯗ ꯉꯁꯤ ꯃꯤꯑꯣꯏ ꯑꯅꯤ ꯑꯃꯁꯨ ꯐꯥꯒꯠꯄ ꯉꯝꯈ꯭ꯔꯦ꯫ NIAꯅ ꯉꯁꯤ ꯐꯥꯔꯦ ꯍꯥꯏꯔꯤꯕ ꯃꯤꯑꯣꯏ ꯑꯅꯤ ꯑꯗꯨꯗꯤ ꯀꯥꯡꯄꯣꯛꯄꯤ ꯗꯤꯁꯇ꯭ꯔꯤꯛꯀꯤ ꯂꯩꯂꯣꯟ ꯋꯥꯏꯐꯩꯗꯒꯤ ꯂꯨꯉꯧꯂꯥꯟ ꯋꯥꯏꯐꯩ, ꯑꯄꯣꯛꯄꯒꯤ ꯃꯤꯡ ꯄꯥꯎꯒꯦꯟꯀꯝ ꯋꯥꯏꯐꯩ, ꯑꯃꯁꯨꯡ ꯃꯣꯜꯍꯣꯏ ꯚꯤꯂꯦꯖꯇꯒꯤ ꯂꯨꯟꯃꯤꯟꯊꯥꯡ ꯁꯤꯠꯂꯧ ꯑꯦꯂꯥꯏꯁ ꯖꯦꯛ, ꯑꯄꯣꯛꯄꯒꯤ ꯃꯤꯡ ꯄꯥꯎꯂꯦꯟꯂꯧꯅꯤ꯫ ꯃꯈꯣꯏ ꯑꯅꯤꯃꯛ ꯀꯣꯟꯁꯥꯈꯨꯜꯒꯤ ꯒꯨꯟꯗꯥꯁꯤꯡꯅ ꯐꯥꯎ ꯍꯥꯏꯅ ꯃꯤꯑꯣꯏ ꯃꯉꯥꯒꯤ ꯃꯤꯡ ꯄꯤꯈꯤꯕ ꯑꯗꯨꯗ ꯌꯥꯎꯕ ꯅꯠꯇꯦ꯫ ꯃꯔꯝ ꯑꯗꯨꯅ ꯃꯈꯣꯏ ꯑꯅꯤꯃꯛ ꯈꯨꯠꯂꯥꯏ ꯄꯥꯏꯕ ꯂꯨꯞ ꯑꯃꯒꯤ ꯃꯤꯑꯣꯏ ꯑꯣꯏꯒꯅꯤ ꯍꯥꯏꯅ ꯂꯧꯅꯔꯤ꯫ ꯊꯥꯖꯕ ꯌꯥꯕ ꯃꯐꯝꯗꯒꯤ ꯐꯪꯕ ꯄꯥꯎꯒꯤ ꯃꯇꯨꯡ ꯏꯟꯅꯗꯤ, NIAꯅ ꯐꯥꯕꯗ ꯌꯥꯎꯔꯕ ꯂꯨꯟꯃꯤꯟꯊꯥꯡ ꯑꯦꯂꯥꯏꯁ ꯖꯦꯛ ꯍꯥꯏꯔꯤꯕ ꯃꯤꯑꯣꯏ ꯑꯁꯤ ꯅꯥꯒꯥ ꯇꯔꯨꯛ ꯍꯥꯠꯄꯒꯤ ꯊꯧꯗꯣꯛ ꯑꯗꯨꯗ ꯆꯦꯟꯅꯕꯅꯤ ꯍꯥꯏꯔꯤ꯫ ꯑꯗꯨꯃꯛꯄꯨ ꯄꯨꯂꯤꯁꯅ ꯊꯥꯗꯣꯔꯛꯄ ꯄꯥꯎ ꯃꯇꯦꯛ ꯑꯁꯤꯗꯗꯤ ꯐꯥꯔꯤꯕ ꯃꯈꯣꯏ ꯑꯅꯤ ꯑꯗꯨ ꯅꯥꯒꯥ ꯇꯔꯨꯛ ꯍꯥꯠꯈꯤꯕꯒꯤ ꯊꯧꯗꯣꯛꯇ ꯆꯦꯟꯅꯕ ꯅꯦꯗꯤ ꯍꯥꯏꯔꯒ KNF-Pꯒꯤ ꯀꯦꯗꯔꯅꯤ ꯑꯃꯁꯨꯡ ꯍꯥꯠꯄꯗꯨꯒꯤ ꯃꯦꯟꯂꯦꯟ ꯑꯦꯀ꯭ꯌꯨꯁꯅꯤ ꯍꯥꯏꯕꯗꯨꯗꯤ ꯀꯔꯤꯃꯠꯇ ꯐꯣꯡꯗꯣꯔꯛꯇ꯭ꯔꯤ꯫ ꯃꯈꯣꯏ ꯇꯔꯨꯛ ꯐꯥꯈꯤꯕꯗ ꯆꯦꯟꯅꯩ ꯍꯥꯏꯅ ꯃꯃꯤꯡ ꯄꯜꯂꯗꯨꯅ ꯁꯦꯛꯃꯥꯏ ꯄꯨꯂꯤꯁ ꯁ꯭ꯇꯦꯁꯟꯗ ꯐꯥꯕꯤꯅꯕ ꯋꯥꯀꯠꯈꯤꯕꯗ ꯃꯤꯑꯣꯏ ꯃꯌꯥꯝ ꯑꯃꯒꯤ ꯃꯃꯤꯡ ꯄꯜꯂꯛꯈꯤ꯫ ꯃꯈꯣꯏ ꯃꯉꯥ ꯑꯗꯨꯗꯤ ꯂꯩꯂꯣꯟ ꯋꯥꯏꯐꯩ ꯚꯤꯂꯦꯖꯀꯤ ꯆꯤꯐ ꯂꯥꯜꯕ ꯋꯥꯏꯐꯩ, ꯂꯩꯂꯣꯟ ꯈꯨꯅꯧꯒꯤ ꯆꯤꯐ ꯍꯥꯎꯄꯨ ꯈꯧꯇꯦ, ꯃꯨꯟꯂꯥꯏ ꯚꯤꯂꯦꯖꯀꯤ ꯆꯤꯐ ꯊꯥꯡꯈꯨꯂꯦꯟ ꯈꯧꯇꯦ, ꯊꯦꯟꯂꯩꯈꯣꯏ ꯑꯦꯂꯥꯏꯁ ꯍꯣꯏꯅꯨ, ꯊꯦꯡꯅꯦꯡ ꯃꯄꯨꯔꯣꯏꯕꯒꯤ ꯃꯤꯡ ꯁꯦꯟꯄꯥꯎ ꯋꯥꯏꯐꯩ, ꯂꯝꯁꯩ ꯋꯥꯏꯐꯩ, ꯔꯣꯕꯥꯔꯠ ꯈꯧꯇꯦ, ꯂꯨꯟꯄꯤ ꯑꯊꯪ ꯆꯣꯟꯂꯨ, ꯃꯤꯁꯇ꯭ꯔꯦꯁ ꯍꯥꯎꯂꯥꯟꯃꯣꯏꯅꯆꯤꯡꯕꯅꯤ꯫ ꯅꯥꯒꯥꯁꯤꯡꯅ ꯐꯥꯅꯅꯕ ꯃꯤꯡ ꯄꯤꯔꯛꯄꯗ ꯌꯥꯎꯕ ꯄ꯭ꯔꯗꯤꯞ ꯑꯃꯁꯨꯡ ꯃꯍꯥꯛꯀꯤ ꯂꯣꯏꯅꯕꯤ ꯑꯌꯤꯡꯕꯤꯗꯤ ꯍꯥꯟꯅꯅ ꯐꯥꯔꯒ ꯄꯨꯂꯤꯁ ꯀꯁꯇꯗꯤꯗ ꯂꯩꯔꯤꯕꯅꯤ꯫ ꯄꯨꯂꯤꯁꯀꯤ ꯆꯦꯔꯣꯜ ꯑꯁꯤꯒꯤ ꯃꯇꯨꯡ ꯏꯟꯅ ꯃꯤꯍꯥꯠ ꯑꯁꯤꯗ ꯆꯦꯟꯅꯕꯁꯤꯡ ꯃꯊꯪ ꯃꯊꯪ ꯐꯥꯈꯤꯒꯅꯤ꯫ ꯃꯔꯛ ꯑꯁꯤꯗ ꯀꯝꯕꯥꯏꯟ ꯐꯣꯔꯁꯅ ꯀꯥꯡꯄꯣꯛꯄꯤ ꯗꯤꯁꯇ꯭ꯔꯤꯛꯀꯤ ꯃꯐꯝ ꯀꯌꯥꯃꯔꯨꯝꯗ ꯍꯧꯖꯤꯛꯁꯨ ꯂꯦꯞꯇꯅ ꯑꯣꯄꯔꯦꯁꯟ ꯆꯠꯊꯔꯤ꯫ ꯑꯣꯄꯔꯦꯁꯟ ꯑꯁꯤꯒꯤ ꯁꯔꯨꯛ ꯑꯃ ꯑꯣꯏꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯂꯦꯟ ꯃꯅꯥꯛꯀꯤ ꯖꯤꯔꯣ ꯄꯣꯏꯟꯠ ꯑꯦꯔꯤꯌꯥꯗ ꯁꯦꯀ꯭ꯌꯨꯔꯤꯇꯤ ꯐꯣꯔꯁꯁꯤꯡꯒꯤ ꯑꯄꯨꯟꯕ ꯇꯤꯝ ꯑꯃꯅ ꯊꯤꯍꯨꯝꯕꯒꯤ ꯊꯕꯛ ꯆꯠꯊꯕꯗ ꯃꯁꯤꯡ ꯌꯥꯝꯂꯕ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯐꯥꯒꯠꯂꯕ ꯈꯨꯠꯂꯥꯏꯁꯤꯡ ꯑꯗꯨꯗꯤ ꯃꯦꯒꯥꯖꯤꯟꯒ ꯀꯣꯟꯅꯕ .22ꯒꯤ ꯔꯥꯏꯐꯜ ꯑꯃ, ꯁꯤꯡꯒꯜ ꯕꯦꯔꯦꯜꯒꯤ ꯔꯥꯏꯐꯜ 15, 9 mm ꯄꯤꯁꯇꯣꯜ ꯑꯍꯨꯝ, .22ꯒꯤ ꯄꯤꯁꯇꯣꯜ ꯑꯃ, ꯃꯣꯔꯇꯥꯔ ꯃꯉꯥ, ꯇꯣꯉꯥꯟ ꯇꯣꯉꯥꯟꯕ ꯀꯦꯂꯤꯕꯔꯒꯤ ꯂꯥꯏꯚ ꯔꯥꯎꯟ 107, ꯏꯝꯄ꯭ꯔꯣꯚꯥꯏꯁ ꯃꯣꯔꯇꯥꯔ ꯃꯉꯥ, ꯃꯣꯇꯣꯔꯣꯂꯥ ꯕꯦꯇ꯭ꯔꯤ ꯃꯔꯤ ꯑꯃꯗꯤ PEK ꯐꯥꯒꯠꯄ ꯉꯝꯂꯦ꯫ ꯃꯈꯥ ꯇꯥꯅ ꯑꯣꯄꯔꯦꯁꯟ ꯆꯠꯊꯈꯤꯒꯅꯤ꯫ ꯃꯁꯤꯒ ꯂꯣꯏꯅꯅ ꯃꯤꯌꯥꯝꯒꯤ ꯄ꯭ꯔꯦꯁꯔꯁꯨ ꯇꯞꯅ ꯇꯞꯅ ꯍꯦꯟꯒꯠꯂꯛꯂꯤ꯫ ꯀꯥꯟꯇꯣ ꯁꯥꯕꯜꯗ ꯃꯩꯇꯩꯒꯤ ꯌꯨꯝ ꯃꯩ ꯊꯥꯈꯤꯕ ꯊꯧꯗꯣꯛ ꯊꯥꯗꯧ ꯏꯟꯄꯤ ꯃꯅꯤꯄꯨꯔꯅ ꯀꯟꯗꯦꯝ ꯇꯧꯕꯒ ꯂꯣꯏꯅꯅ ꯊꯤꯒꯠꯅꯕ ꯇꯛꯁꯤꯜꯂꯛꯂꯤ꯫ ꯂꯩꯃꯈꯣꯡ ꯑꯦꯔꯤꯌꯥ ꯄ꯭ꯔꯣꯇꯦꯛꯁꯟ ꯀꯃꯤꯇꯤ, LAPCꯒꯤ ꯕꯦꯅꯔ ꯃꯈꯥꯗ ꯊꯥ ꯑꯁꯤꯒꯤ 11ꯗ ꯂꯩꯃꯈꯣꯡ ꯆꯤꯡꯃꯥꯡꯗ ꯀꯨꯀꯤꯁꯤꯡꯅ ꯄ꯭ꯔꯣꯇꯦꯁ ꯔꯦꯂꯤ ꯆꯠꯂꯕ ꯃꯇꯨꯡ ꯀꯥꯟꯇꯣ ꯁꯥꯕꯜꯗ ꯂꯩꯕ ꯃꯩꯇꯩꯒꯤ ꯌꯨꯝꯁꯤꯡ ꯃꯩ ꯊꯥꯈꯤꯕ ꯊꯧꯗꯣꯛ ꯑꯗꯨꯕꯨ ꯊꯥꯗꯧ ꯏꯟꯄꯤ ꯃꯅꯤꯄꯨꯔ ꯇꯤꯝꯅ ꯑꯀꯟꯕ ꯃꯑꯣꯡꯗ ꯀꯟꯗꯦꯝ ꯇꯧꯔꯗꯨꯅ ꯊꯧꯗꯣꯛ ꯑꯗꯨ ꯃꯔꯤ ꯂꯩꯅꯕ ꯑꯣꯊꯣꯔꯤꯇꯤꯅ ꯃꯅꯨꯡ ꯃꯄꯥꯟ ꯅꯥꯏꯗꯅ ꯅꯤꯡꯊꯤꯅ ꯊꯤꯒꯠꯅꯕ ꯇꯛꯁꯤꯜꯂꯛꯂꯤ꯫ ꯀꯨꯀꯤ ꯃꯣꯕꯁꯤꯡꯗ ꯅꯨꯃꯤꯠ ꯑꯗꯨꯗ ꯆꯠꯊꯈꯤꯕ ꯑꯦꯇꯦꯛꯁꯤꯡ ꯑꯗꯨꯒꯤ ꯖꯁꯇꯤꯐꯤꯀꯦꯁꯟ ꯄꯨꯊꯣꯛꯄ ꯉꯝꯗ꯭ꯔꯕꯁꯨ, ꯊꯧꯗꯣꯛ ꯑꯗꯨꯃꯛ ꯀꯥꯡꯂꯨꯞꯁꯤꯡꯒꯤ ꯃꯔꯛꯇ ꯎꯪꯈꯠꯅꯕ ꯊꯧꯗꯣꯛꯁꯤꯡ ꯍꯦꯟꯒꯠꯅꯕ ꯁꯤꯟꯕꯅꯤ꯫ ꯊꯧꯗꯣꯛ ꯑꯗꯨꯗ ꯁꯣꯛꯈ꯭ꯔꯕ ꯏꯃꯨꯡ ꯃꯅꯨꯡꯒꯤ ꯃꯤꯑꯣꯏꯁꯤꯡꯗ ꯃꯤꯅꯨꯡꯁꯤ ꯎꯠꯂꯗꯨꯅ ꯊꯧꯗꯣꯛ ꯑꯗꯨ ꯑꯥꯏꯟ ꯑꯃꯁꯨꯡ ꯀꯟꯁꯇꯤꯇ꯭ꯌꯨꯁꯅꯦꯜ ꯃꯤꯟꯁꯀꯤ ꯈꯨꯠꯊꯥꯡꯗ ꯊꯧꯗꯣꯛ ꯑꯗꯨꯒꯤ ꯖꯁꯇꯤꯁ ꯄꯨꯔꯛꯅꯕ ꯍꯣꯠꯅꯒꯗꯕꯅꯤ ꯍꯥꯏꯔꯤ꯫ ꯇꯤꯝꯅ ꯊꯧꯗꯣꯛ ꯑꯗꯨꯕꯨ ꯄꯥꯜꯂꯤꯕ ꯂꯩꯉꯥꯛ ꯑꯁꯤꯗ ꯀꯟꯗꯦꯝ ꯇꯧꯕ ꯐꯣꯡꯗꯣꯛꯂꯗꯨꯅ ꯆꯦꯟꯅꯕꯁꯤꯡ ꯐꯥꯈꯤꯕ ꯑꯁꯤꯗ ꯊꯥꯒꯠꯄ ꯐꯣꯡꯗꯣꯛꯂꯗꯨꯅ ꯊꯥꯗꯧ ꯀꯝꯃ꯭ꯌꯨꯅꯤꯇꯤꯅ ꯍꯤꯡꯁꯥ, ꯌꯨꯝ ꯀꯩ ꯃꯩ ꯊꯥꯕ, ꯀꯤꯍꯟ ꯈꯪꯍꯟꯕ ꯑꯃꯗꯤ ꯑꯥꯏꯟꯅ ꯌꯥꯗꯕ ꯊꯕꯛ ꯇꯧꯕꯒꯤ ꯃꯥꯌꯣꯛꯇ ꯂꯦꯞꯇꯨꯅ ꯂꯥꯛꯂꯤ ꯍꯥꯏꯔꯤ꯫ ꯇꯤꯝꯅ ꯃꯈꯥ ꯇꯥꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ LAPCꯒꯤ ꯃꯈꯥꯗ ꯂꯩꯃꯈꯣꯡ ꯃꯤꯂꯤꯇꯔꯤ ꯁ꯭ꯇꯦꯁꯟ, LMS ꯅꯛꯅ ꯈꯨꯟꯗꯥꯔꯤꯕ ꯈꯨꯜ 27 ꯑꯁꯤꯗ ꯂꯩꯔꯤꯕ ꯊꯥꯗꯧꯁꯤꯡꯅ ꯀꯨꯀꯤ ꯑꯣꯔꯒꯅꯥꯏꯖꯦꯁꯟꯁꯤꯡꯗꯒꯤ ꯃꯁꯥꯅ ꯌꯥꯎꯕ ꯇꯣꯛꯆꯒꯗꯕꯅꯤ ꯑꯃꯗꯤ LAPCꯅ www.thadou.com ꯍꯥꯏꯅ ꯔꯦꯖꯤꯁꯇꯔ ꯇꯧꯔꯤꯕ ꯑꯁꯤ ꯈꯨꯗꯛꯇ ꯋꯤꯗ꯭ꯔꯣ ꯇꯧꯒꯗꯕꯅꯤ ꯍꯥꯏꯔꯤ꯫ ꯇꯤꯝꯅ ꯃꯈꯥ ꯇꯥꯅ ꯊꯥꯗꯧ ꯀꯝꯃ꯭ꯌꯨꯅꯤꯇꯤꯁꯤꯡꯅ ꯃꯁꯛ ꯇꯥꯛꯄ ꯃꯇꯝꯗ ꯀꯨꯀꯤ ꯍꯥꯏꯕ ꯋꯥꯍꯩ ꯑꯁꯤ ꯁꯤꯖꯤꯟꯅꯕ ꯂꯦꯞꯀꯗꯕꯅꯤ ꯑꯃꯗꯤ ꯀꯨꯀꯤꯒꯤ ꯑꯣꯏꯕ ꯑꯣꯔꯒꯅꯥꯏꯖꯦꯁꯟꯁꯤꯡ ꯑꯃꯁꯨꯡ ꯑꯦꯐꯤꯂꯤꯌꯦꯁꯟꯁꯤꯡꯗꯒꯤ ꯇꯣꯛꯇꯨꯅ ꯂꯥꯟꯅ ꯊꯥꯗꯧꯁꯤꯡꯕꯨ ꯃꯁꯛ ꯇꯥꯛꯂꯤꯕ ꯑꯁꯤ ꯇꯣꯛꯅꯕ ꯍꯣꯠꯅꯒꯗꯕꯅꯤ ꯍꯥꯏꯔꯤ꯫ ꯑꯇꯣꯞꯄ ꯊꯧꯗꯣꯛꯁꯤꯡꯒ ꯃꯔꯤ ꯂꯩꯅꯅ ꯂꯝꯗꯝ ꯑꯁꯤꯗ ꯈꯨꯟꯗꯥꯔꯤꯕ ꯊꯥꯗꯧ ꯈꯨꯟꯖꯥꯁꯤꯡꯗ ꯍꯔꯥꯁꯃꯦꯟꯠ ꯄꯤꯕ, ꯀꯤꯍꯟ ꯈꯪꯍꯟꯕꯁꯤꯡ ꯇꯧꯕ ꯌꯥꯔꯣꯏ꯫ ꯍꯧꯖꯤꯛ ꯁ꯭ꯇꯦꯠ ꯑꯁꯤꯗ ꯂꯩꯔꯤꯕ ꯊꯥꯗꯧꯒꯤ ꯈꯨꯜꯁꯤꯡꯗ ꯊꯥꯗꯧ ꯚꯤꯂꯦꯖ ꯍꯥꯏꯅ ꯁꯥꯏꯟꯕꯣꯔꯗꯁꯤꯡ ꯊꯦꯠꯀꯗꯕꯅꯤ ꯑꯃꯗꯤ ꯊꯥꯗꯧ ꯑꯃꯁꯨꯡ ꯅꯥꯒꯥ ꯐꯨꯔꯨꯞꯁꯤꯡꯒꯤ ꯃꯔꯛꯇ ꯐꯣꯔꯃꯦꯜ ꯑꯟꯗꯔꯁꯇꯦꯟꯗꯤꯡ ꯄꯨꯔꯛꯇꯨꯅ ꯀꯥꯡꯂꯨꯞ ꯑꯁꯤꯒꯤ ꯃꯔꯛꯇ ꯑꯃꯅ ꯑꯃꯕꯨ ꯊꯥꯖꯕ ꯊꯝꯅꯕ, ꯀꯣꯑꯣꯄꯔꯦꯁꯟ ꯄꯤꯅꯕ ꯑꯃꯁꯨꯡ ꯅꯨꯡꯁꯤ ꯆꯥꯟꯅꯅ ꯍꯤꯡꯃꯤꯟꯅꯅꯕ ꯈꯣꯡꯊꯥꯡꯁꯤꯡ ꯂꯧꯈꯠꯃꯤꯟꯅꯒꯗꯕꯅꯤ ꯍꯥꯏꯔꯤ꯫ ꯑꯣꯔꯒꯅꯥꯏꯖꯦꯁꯟ ꯑꯁꯤꯅ ꯁꯦꯟꯇꯔ ꯑꯃꯁꯨꯡ ꯁ꯭ꯇꯦꯠ ꯒꯚꯔꯟꯃꯦꯟꯠꯁꯤꯡꯒ ꯀꯥꯟꯇꯣ ꯁꯥꯕꯜꯗ ꯃꯩꯇꯩꯒꯤ ꯌꯨꯝ ꯃꯩ ꯊꯥꯕꯗ ꯆꯦꯟꯅꯕꯁꯤꯡ ꯂꯣꯒꯤ ꯃꯇꯨꯡ ꯏꯟꯅ ꯆꯩꯔꯥꯛ ꯄꯤꯒꯗꯕꯅꯤ꯫ ꯊꯥꯗꯧꯒꯤ ꯃꯤꯑꯣꯏꯁꯤꯡ ꯑꯃꯗꯤ ꯈꯨꯜꯁꯤꯡꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯇꯨꯅ ꯉꯥꯛꯄꯤ ꯁꯦꯟꯕꯤꯕ, ꯁꯁꯄꯦꯟꯁꯟ ꯑꯣꯐ ꯑꯣꯄꯔꯦꯁꯟ, ꯁꯨ ꯅꯠꯇ꯭ꯔꯒ ꯅꯟ ꯁꯨꯗ ꯂꯩꯔꯤꯕ ꯀꯨꯀꯤ ꯃꯤꯂꯤꯇꯦꯟꯠ ꯒ꯭ꯔꯨꯞꯁꯤꯡꯅ ꯊꯥꯗꯧꯁꯤꯡꯗ ꯆꯠꯊꯔꯤꯕ ꯍꯔꯥꯁꯃꯦꯟꯠ, ꯀꯤꯍꯟ ꯈꯪꯍꯟꯕ ꯑꯃꯗꯤ ꯍꯤꯡꯁꯥꯒꯤ ꯊꯧꯑꯣꯡꯁꯤꯡꯗꯒꯤ ꯉꯥꯛꯊꯣꯛꯄꯤꯅꯕ ꯄꯨꯛꯅꯤꯡ ꯆꯤꯡꯁꯤꯜꯂꯛꯂꯤ꯫ ꯚꯣꯇꯔ ꯂꯤꯁ꯭ꯠꯇꯒꯤ ꯂꯧꯊꯣꯛꯈ꯭ꯔꯕ ꯃꯤꯑꯣꯏꯁꯤꯡ ꯁꯤꯇꯤꯖꯦꯟ ꯅꯠꯇꯦ ꯍꯥꯏꯅ ꯂꯧꯕ ꯌꯥꯔꯣꯏ, supreme court. Special intensive revision ꯇꯧꯕꯗ ꯏꯂꯦꯛꯇꯣꯔꯦꯜ ꯔꯣꯜꯗꯒꯤ ꯃꯤ ꯂꯧꯊꯣꯛꯈ꯭ꯔꯕ ꯃꯤꯑꯣꯏꯁꯤꯡ ꯂꯩꯕꯥꯛ ꯑꯁꯤꯒꯤ ꯁꯤꯇꯤꯖꯦꯟ ꯅꯠꯇꯦ ꯍꯥꯏꯅ ꯂꯧꯕ ꯌꯥꯔꯣꯏ꯫ ꯏꯂꯦꯛꯇꯣꯔꯦꯜ ꯔꯣꯜꯗꯒꯤ ꯃꯤꯡ ꯂꯧꯊꯣꯛꯈ꯭ꯔꯕ ꯃꯤꯑꯣꯏꯁꯤꯡꯒꯤ ꯃꯇꯥꯡꯗ ꯃꯈꯥ ꯇꯥꯅ ꯊꯤꯖꯤꯟꯕ ꯃꯊꯧ ꯇꯥꯏ ꯍꯥꯏꯅ ꯁꯨꯄ꯭ꯔꯤꯝ ꯀꯣꯔꯠꯅ ꯐꯣꯡꯗꯣꯛꯈ꯭ꯔꯦ꯫ ꯆꯤꯐ ꯖꯁꯇꯤꯁ ꯁꯨꯔ꯭ꯌꯀꯥꯟꯇꯅ ꯂꯨꯆꯤꯡꯕ ꯕꯦꯟꯆ ꯑꯃꯅ ꯍꯥꯏ, ꯂꯩꯕꯥꯛ ꯑꯃꯒꯤ ꯑꯁꯦꯡꯕ ꯁꯤꯇꯤꯖꯦꯟ ꯂꯦꯞꯊꯣꯛꯄꯒꯤ ꯋꯥꯐꯝ ꯑꯁꯤ ꯏꯂꯦꯛꯁꯟ ꯀꯃꯤꯁꯟꯒꯤ ꯃꯈꯨꯠꯇ ꯂꯩꯇꯦ꯫ ꯏꯂꯦꯛꯇꯣꯔꯦꯜ ꯔꯣꯜꯗꯒꯤ ꯃꯤꯡ ꯂꯧꯊꯣꯛꯈ꯭ꯔꯕ ꯃꯤꯑꯣꯏꯁꯤꯡ ꯂꯩꯕꯥꯛ ꯑꯁꯤꯒꯤ ꯁꯤꯇꯤꯖꯦꯟ ꯅꯠꯇꯦ ꯍꯥꯏꯅ ꯂꯧꯕ ꯌꯥꯔꯣꯏ꯫ ꯏꯂꯦꯛꯁꯟ ꯀꯃꯤꯁꯟꯒꯤ ꯃꯊꯧꯗꯤ ꯀꯅꯥ ꯀꯅꯥꯕꯨ ꯏꯂꯦꯛꯇꯣꯔꯦꯜ ꯔꯣꯜꯗ ꯌꯥꯎꯍꯟꯒꯗꯒꯦ ꯍꯥꯏꯅ ꯋꯥꯔꯦꯞ ꯂꯧꯕꯒ ꯂꯣꯏꯅꯅ ꯃꯤꯈꯜ ꯄꯥꯡꯊꯣꯛꯄꯗꯨꯅꯤ꯫ ꯃꯔꯝ ꯑꯃ ꯅꯠꯇ꯭ꯔꯒ ꯑꯃꯗꯒꯤ SIRꯗ ꯏꯂꯦꯛꯇꯣꯔꯦꯜ ꯔꯣꯜꯗꯒꯤ ꯃꯤꯡ ꯂꯧꯊꯣꯛꯈ꯭ꯔꯕ ꯃꯤꯑꯣꯏ ꯄꯨꯝꯅꯃꯛ ꯂꯩꯕꯥꯛꯀꯤ ꯁꯤꯇꯤꯖꯦꯟ ꯅꯠꯇꯦ ꯍꯥꯏꯕ ꯌꯥꯔꯣꯏ ꯍꯥꯏꯅ ꯖꯁꯇꯤꯁ ꯖꯣꯏꯃꯂꯥ ꯕꯥꯒꯆꯤ ꯑꯃꯗꯤ ꯖꯁꯇꯤꯁ D ꯃꯣꯍꯟꯅ ꯌꯥꯎꯕ ꯕꯦꯟꯆ ꯑꯃꯅ ꯐꯣꯡꯗꯣꯛꯈꯤ꯫ ꯕꯦꯟꯆ ꯑꯗꯨꯗ ꯍꯥꯏ, ꯏꯂꯦꯛꯁꯟ ꯀꯃꯤꯁꯟꯅ ꯀꯅꯥꯒꯨꯝꯕ ꯃꯤꯑꯣꯏ ꯑꯃꯕꯨ ꯏꯂꯦꯛꯇꯣꯔꯦꯜ ꯔꯣꯜꯗꯒꯤ ꯃꯃꯤꯡ ꯂꯧꯊꯣꯛꯄ ꯇꯥꯔꯕꯗꯤ ꯑꯊꯨꯕ ꯃꯇꯝꯗ ꯃꯤꯅꯤꯁꯇ꯭ꯔꯤ ꯑꯣꯐ ꯍꯣꯝ ꯑꯦꯐꯤꯌꯔꯁꯇ ꯔꯤꯐꯔ ꯇꯧꯗꯨꯅ ꯁꯤꯇꯤꯖꯦꯟꯁꯤꯞ ꯑꯦꯛꯀꯤ ꯃꯈꯥꯗ ꯂꯧꯈꯠꯐꯝ ꯊꯣꯛꯄ ꯊꯕꯛꯁꯤꯡ ꯂꯧꯈꯠꯍꯟꯒꯗꯕꯅꯤ꯫ ꯍꯥꯏꯔꯤꯕ ꯊꯕꯛ ꯑꯗꯨ ꯂꯣꯏꯁꯤꯟꯗ꯭ꯔꯤꯕ ꯐꯥꯎꯕꯗꯤ ꯃꯤꯑꯣꯏ ꯑꯗꯨ ꯂꯩꯕꯥꯛ ꯑꯁꯤꯒꯤ ꯁꯤꯇꯤꯖꯦꯟ ꯑꯃ ꯑꯣꯏꯅ ꯂꯧꯒꯗꯕꯅꯤ꯫ ꯋꯦꯁ꯭ꯠ ꯕꯦꯡꯒꯜ ꯄ꯭ꯔꯗꯦꯁ ꯀꯣꯡꯒ꯭ꯔꯦꯁ ꯀꯃꯤꯇꯤꯒꯤ SIR ꯀꯃꯤꯇꯤꯒꯤ ꯆꯦꯌꯔꯄꯔꯁꯟ ꯄ꯭ꯔꯁꯦꯟꯖꯤꯠ ꯘꯣꯁꯀꯤ ꯃꯍꯨꯠ ꯁꯤꯜꯂꯗꯨꯅ ꯁꯦꯅꯤꯌꯔ ꯑꯦꯗꯚꯣꯀꯦꯠ ꯁꯪꯀꯔ ꯅꯥꯔꯥꯌꯟꯅ SIRꯒ ꯃꯔꯤ ꯂꯩꯅꯅ ꯐꯥꯏꯜ ꯇꯧꯔꯛꯄ ꯑꯄꯤꯜ ꯂꯥꯈ 34 ꯄꯦꯟꯗꯤꯡꯗ ꯂꯩꯔꯤ ꯍꯥꯏꯅ ꯐꯣꯡꯗꯣꯛꯈ꯭ꯔꯕ ꯃꯇꯨꯡꯗ ꯁꯨꯄ꯭ꯔꯤꯝ ꯀꯣꯔꯠꯀꯤ ꯋꯥꯐꯝ ꯑꯁꯤ ꯐꯣꯡꯗꯣꯔꯛꯄꯅꯤ꯫ ꯃꯅꯤꯄꯨꯔ ꯄꯨꯂꯤꯁꯀꯤ ꯑꯣꯐꯤꯁꯔ ꯑꯅꯤꯗ ꯍꯥꯏ ꯑꯦꯆꯤꯚꯃꯦꯟꯠ ꯑꯦꯋꯥꯔꯗ ꯄꯤꯗꯨꯅ ꯏꯀꯥꯏ ꯈꯨꯝꯅꯔꯛꯈ꯭ꯔꯦ꯫ 48ꯁꯨꯕ IPS induction ꯀꯣꯔꯁꯇ ꯃꯅꯤꯄꯨꯔ ꯄꯨꯂꯤꯁꯀꯤ ꯑꯣꯐꯤꯁꯔ ꯑꯅꯤꯗ ꯏꯀꯥꯏ ꯈꯨꯝꯅꯕ ꯎꯠꯂꯛꯈ꯭ꯔꯦ꯫ ꯃꯈꯣꯏ ꯑꯗꯨꯗꯤ ꯄ꯭ꯔꯣꯁꯤꯀ꯭ꯌꯨꯁꯟꯒꯤ SP ꯙꯅꯄ꯭ꯌꯥꯔꯤ ꯗꯦꯕꯤ ꯕꯤꯁꯅꯨꯂꯥꯄꯝ ꯑꯃꯗꯤ ꯃꯅꯤꯄꯨꯔ ꯄꯨꯂꯤꯁ ꯇ꯭ꯔꯦꯅꯤꯡ ꯀꯣꯂꯦꯖꯀꯤ ꯑꯦꯁꯤꯁꯇꯦꯟꯠ ꯗꯥꯏꯔꯦꯛꯇꯔ ꯚꯤꯛꯇꯣꯔꯤꯌꯥ ꯌꯦꯡꯈꯣꯝꯗ ꯍꯥꯏ ꯑꯦꯆꯤꯚꯃꯦꯟꯠ ꯑꯦꯋꯥꯔꯗ ꯄꯤꯗꯨꯅ ꯏꯀꯥꯏ ꯈꯨꯝꯅꯕ ꯎꯠꯂꯛꯈꯤꯕꯅꯤ꯫ ꯙꯅꯄ꯭ꯌꯥꯔꯤ ꯑꯃꯁꯨꯡ ꯚꯤꯛꯇꯣꯔꯤꯌꯥ ꯌꯦꯡꯈꯣꯝꯅ ꯂꯦꯝꯖꯅꯤꯡꯉꯥꯏ ꯑꯣꯏꯔꯕ ꯁꯥꯔꯇꯤꯐꯤꯀꯦꯠꯁꯤꯡ ꯐꯪꯂꯛꯄꯗ ꯃꯅꯤꯄꯨꯔ ꯄꯨꯂꯤꯁꯀꯤ ꯃꯥꯏꯀꯩꯗꯒꯤ ꯊꯥꯒꯠꯄ ꯐꯣꯡꯗꯣꯔꯛꯂꯤ꯫ 48ꯁꯨꯕ IPS induction training course ꯑꯁꯤ ꯍꯥꯏꯗ꯭ꯔꯕꯥꯗꯇ ꯂꯩꯕ ꯁꯔꯗꯥꯔ ꯚꯜꯂꯚꯚꯥꯏ ꯄꯇꯦꯜ ꯅꯦꯁꯅꯦꯜ ꯄꯨꯂꯤꯁ ꯑꯦꯀꯥꯗꯃꯤꯗ ꯄꯥꯡꯊꯣꯛꯈꯤꯕꯅꯤ꯫ ꯃꯗꯨꯗ ꯙꯅꯄ꯭ꯌꯥꯔꯤ ꯑꯃꯁꯨꯡ ꯌꯦꯡꯈꯣꯝ ꯚꯤꯛꯇꯣꯔꯤꯌꯥꯅ ꯁꯤꯡꯊꯥꯅꯤꯡꯉꯥꯏ ꯑꯣꯏꯕ ꯃꯑꯣꯡꯗ ꯄꯔꯐꯣꯔꯃꯦꯟꯁ ꯀꯌꯥ ꯄꯤꯈꯤꯕꯒꯤꯗꯃꯛ ꯍꯥꯏ ꯑꯦꯆꯤꯚꯃꯦꯟꯠ ꯁꯥꯔꯇꯤꯐꯤꯀꯦꯠ ꯄꯤꯗꯨꯅ ꯏꯀꯥꯏ ꯈꯨꯝꯅꯕ ꯎꯠꯂꯛꯈꯤꯕꯅꯤ꯫ ꯑꯣꯐꯤꯁꯔ ꯑꯅꯤ ꯑꯁꯤꯅ ꯐꯪꯕ ꯉꯝꯂꯛꯈꯤꯕ ꯃꯤꯡꯆꯠ ꯑꯁꯤ ꯑꯋꯥꯡꯕ ꯊꯥꯛꯀꯤ ꯄ꯭ꯔꯣꯐꯦꯁꯅꯦꯂꯤꯖꯝ, ꯀꯠꯊꯣꯛꯄ ꯑꯃꯁꯨꯡ ꯍꯩꯁꯤꯡꯕ ꯀꯌꯥꯒꯤ ꯃꯇꯦꯡꯅꯅꯤ ꯍꯥꯏꯔꯤ꯫ ꯌꯨ.ꯑꯦꯁ.ꯅ ꯏꯔꯥꯟꯗ ꯑꯦꯇꯦꯛ ꯆꯠꯊꯕ ꯂꯦꯞꯇ꯭ꯔꯤ꯫ ꯊꯪꯅ ꯊꯪꯅꯅ ꯇꯔꯦꯠꯂꯛ ꯁꯨꯕ ꯅꯨꯃꯤꯠꯇ ꯉꯁꯤ ꯌꯨꯅꯥꯏꯇꯦꯗ ꯁ꯭ꯇꯦꯠꯅ ꯏꯔꯥꯟꯒꯤ ꯇꯣꯉꯥꯟ ꯇꯣꯉꯥꯟꯕ ꯃꯐꯝꯗ ꯗ꯭ꯔꯣꯟ ꯑꯃꯁꯨꯡ ꯃꯤꯁꯥꯏꯜ ꯑꯦꯇꯦꯛ ꯆꯠꯊꯈ꯭ꯔꯦ꯫ ꯏꯔꯥꯅꯤꯌꯟ ꯃꯤꯂꯤꯇꯔꯤꯒꯤ ꯇꯧꯕ ꯉꯝꯕ ꯃꯇꯤꯛ ꯃꯌꯥꯏ ꯍꯟꯊꯍꯟꯅꯕꯒꯤ ꯄꯥꯟꯗꯝꯗ ꯂꯦꯞꯇꯅ ꯑꯦꯇꯦꯛ ꯆꯠꯊꯈꯤꯒꯅꯤ ꯍꯥꯏꯅ ꯌꯨ.ꯑꯦꯁ. ꯁꯦꯟꯇ꯭ꯔꯦꯜ ꯀꯃꯥꯟꯅ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯐꯣꯡꯗꯣꯛꯂꯤ꯫ ꯏꯔꯥꯟꯅꯗꯤ ꯑꯦꯌꯔꯄꯣꯔꯠ, ꯔꯦꯜꯋꯦ ꯁ꯭ꯇꯦꯁꯟ, ꯊꯣꯡ ꯑꯃꯗꯤ ꯁꯤꯚꯤꯂꯤꯌꯟ ꯏꯟꯐ꯭ꯔꯥꯁ꯭ꯇ꯭ꯔꯛꯆꯔꯗ ꯑꯇꯝꯅꯅ ꯑꯦꯇꯦꯛ ꯆꯠꯊꯔꯛꯂꯦ ꯍꯥꯏꯅ ꯌꯨ.ꯑꯦꯁ.ꯄꯨ ꯃꯔꯥꯜ ꯁꯤꯈꯤ꯫ ꯌꯦꯡꯊꯤꯅꯕ ꯂꯩꯕꯥꯛ ꯑꯅꯤꯒꯤ ꯃꯔꯛꯇ ꯈꯨꯠꯊꯣꯛꯅꯕꯒꯤ ꯆꯥꯡ ꯍꯦꯟꯒꯠꯂꯛꯄꯗꯒꯤ ꯌꯨꯅꯥꯏꯇꯦꯗ ꯅꯦꯁꯟꯁꯀꯤ ꯁꯦꯀ꯭ꯔꯦꯇꯔꯤ ꯖꯦꯅꯔꯦꯜ ꯑꯦꯟꯇꯣꯅꯤꯑꯣ ꯒꯨꯇꯦꯔꯦꯁꯅ ꯅꯨꯡꯅꯥꯡꯕ ꯐꯣꯡꯗꯣꯛꯈ꯭ꯔꯦ꯫ ꯑꯃꯔꯣꯝꯗ ꯌꯨ.ꯑꯦꯁ.ꯅ ꯀꯔꯤꯒꯨꯝꯕ ꯃꯈꯥ ꯇꯥꯅ ꯑꯦꯇꯦꯛ ꯆꯠꯊꯔꯛꯂꯕꯗꯤ ꯆꯞ ꯆꯥꯕ ꯃꯑꯣꯡꯗ ꯄꯥꯎꯈꯨꯝ ꯄꯤꯅꯕ ꯁꯦꯝ ꯁꯥꯔꯦ ꯍꯥꯏꯅ ꯏꯔꯥꯅꯤꯌꯟ ꯁꯨꯄ꯭ꯔꯤꯝ ꯂꯤꯗꯔꯒꯤ senior military adviser major general ꯃꯣꯍꯁꯦꯟ ꯔꯤꯖꯦꯜꯅ ꯐꯣꯡꯗꯣꯛꯈꯤ꯫ ꯐꯦꯕ꯭ꯔꯨꯋꯥꯔꯤ 28ꯗꯒꯤ ꯌꯨ.ꯑꯦꯁ. ꯑꯃꯁꯨꯡ ꯏꯖꯔꯦꯜꯅ ꯏꯔꯥꯟꯗ ꯑꯦꯇꯦꯛ ꯆꯠꯊꯕ ꯍꯧꯈꯤꯕꯗꯒꯤ ꯁ꯭ꯇ꯭ꯔꯦꯠ ꯑꯣꯐ ꯍꯣꯔꯃꯨꯖ ꯊꯤꯡꯖꯤꯟꯈꯤꯕꯒ ꯂꯣꯏꯅꯅ ꯏꯔꯥꯟ ꯑꯃꯁꯨꯡ ꯌꯨ.ꯑꯦꯁ.ꯀꯤ ꯃꯔꯛꯇ ꯑꯆꯧꯕ ꯂꯥꯟꯖꯥꯎ ꯑꯃ ꯊꯣꯔꯛꯄ ꯌꯥꯕꯒꯤ ꯐꯤꯚꯝꯗ ꯂꯩꯔꯦ ꯍꯥꯏꯔꯤ꯫ ꯏꯟꯗꯤꯌꯥꯒꯤ ꯑꯍꯥꯟꯕ ꯂꯅꯥꯏ ꯑꯣꯏꯅ ꯁꯦꯝꯒꯠꯄ ꯔꯣꯀꯦꯠ ꯃꯥꯏ ꯄꯥꯛꯅ ꯊꯥꯒꯠꯈ꯭ꯔꯦ꯫ ꯏꯟꯗꯤꯌꯥꯒꯤ ꯑꯍꯥꯟꯕ ꯂꯅꯥꯏ ꯑꯣꯏꯅ ꯁꯦꯝꯒꯠꯄ ꯑꯣꯔꯕꯤꯇꯦꯜ ꯔꯣꯀꯦꯠ ꯕꯤꯀ꯭ꯔꯝ 1 ꯃꯥꯏ ꯄꯥꯛꯅ ꯊꯥꯒꯠꯈꯤꯕꯒ ꯂꯣꯏꯅꯅ ꯑꯅꯧꯕ ꯄꯨꯋꯥꯔꯤ ꯑꯃ ꯁꯦꯝꯈ꯭ꯔꯦ꯫ ꯌꯨꯅꯥꯏꯇꯦꯗ ꯁ꯭ꯇꯦꯠ ꯑꯃꯁꯨꯡ ꯆꯥꯏꯅꯥꯒꯤ ꯍꯦꯛ ꯃꯊꯪꯗ ꯂꯅꯥꯏ ꯑꯣꯏꯅ ꯁꯦꯝꯒꯠꯄ ꯑꯣꯔꯕꯤꯇꯦꯜ ꯔꯣꯀꯦꯠ ꯊꯥꯒꯠꯄ ꯉꯝꯕ ꯂꯩꯕꯥꯛ ꯏꯟꯗꯤꯌꯥꯅ ꯑꯍꯨꯝꯁꯨꯕ ꯑꯣꯏꯔꯦ꯫ ꯃꯤꯁꯟ ꯑꯒꯃꯥꯟ ꯍꯥꯏꯅ ꯃꯤꯡꯊꯣꯟꯕ ꯊꯧꯔꯥꯡ ꯑꯗꯨ ꯃꯥꯏ ꯄꯥꯛꯅ ꯀꯥꯞꯈꯠꯄ ꯉꯝꯈꯤꯕꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯀꯥꯏꯔꯨꯠꯇ ꯊꯥꯒꯠꯄ ꯐꯣꯡꯗꯣꯛꯈ꯭ꯔꯦ꯫ ꯅꯤꯡꯁꯤꯡꯕ ꯑꯣꯏꯕ ꯃꯑꯣꯡꯗ ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟ, ꯏꯁꯔꯣꯒꯤ ꯁ꯭ꯔꯤꯍꯔꯤꯀꯣꯇꯥꯗ ꯂꯩꯕ ꯁꯇꯤꯁ ꯙꯋꯟ ꯁ꯭ꯄꯦꯁ ꯁꯦꯟꯇꯔꯗꯒꯤ ꯔꯣꯀꯦꯠ ꯑꯗꯨ ꯃꯥꯏ ꯄꯥꯛꯅ ꯊꯥꯒꯠꯈꯤꯕꯅꯤ꯫ ꯏꯟꯗꯤꯌꯥꯒꯤ ꯁ꯭ꯄꯦꯁ ꯄ꯭ꯔꯣꯒ꯭ꯔꯥꯝꯒꯤ ꯂꯝꯌꯥꯟꯕ ꯗꯥꯛꯇꯔ ꯕꯤꯀ꯭ꯔꯝ ꯁꯥꯔꯥꯚꯥꯏꯒꯤ ꯃꯃꯤꯡ ꯂꯧꯔꯒ ꯃꯤꯡꯊꯣꯜ ꯄꯤꯈꯤꯕ ꯔꯣꯀꯦꯠ ꯑꯗꯨ ꯃꯥꯏ ꯄꯥꯛꯅ ꯊꯥꯒꯠꯈꯤꯕꯅ ꯃꯔꯝ ꯑꯣꯏꯔꯒ ꯒ꯭ꯂꯣꯕꯦꯜ ꯀꯃꯔꯁꯤꯌꯦꯜ ꯂꯣꯟꯆ ꯃꯥꯔꯀꯦꯠꯇ ꯏꯟꯗꯤꯌꯥꯒꯤ ꯑꯆꯧꯕ ꯃꯐꯝ ꯑꯃ ꯀꯟꯕ ꯉꯝꯂꯦ꯫ ꯁ꯭ꯄꯦꯁꯇ ꯇꯦꯛꯁꯤ ꯁꯔꯚꯤꯁ ꯂꯩꯍꯟꯅꯕꯒꯤ ꯄꯥꯟꯗꯝꯗ ꯁ꯭ꯀꯥꯏ ꯑꯦꯔꯣꯁ꯭ꯄꯦꯁꯅ ꯑꯍꯥꯟꯕ ꯆꯥꯡꯌꯦꯡ ꯑꯣꯏꯅ ꯕꯤꯀ꯭ꯔꯝ 1 ꯊꯥꯒꯠꯈꯤꯕꯅꯤ꯫ ꯑꯦꯜ.ꯗꯤ.ꯑꯦ.ꯒꯤ ꯃꯤꯍꯨꯠꯁꯤꯡꯒ ꯎꯅꯈ꯭ꯔꯦ꯫ ꯄꯥꯠꯀꯤ ꯐꯤꯚꯝ ꯀꯔꯝꯅ ꯉꯥꯛ ꯁꯦꯟꯒꯗꯒꯦ ꯍꯥꯏꯕꯒꯤ ꯃꯇꯥꯡꯗ ꯃꯃꯨꯠ ꯇꯥꯅ ꯈꯪꯗꯣꯛꯅꯕꯒꯤ ꯄꯥꯟꯗꯝꯗ ꯂꯣꯛꯇꯥꯛ ꯗꯤꯕ꯭ꯂꯞꯃꯦꯟ ꯑꯣꯊꯣꯔꯤꯇꯤ, ꯑꯦꯜ.ꯗꯤ.ꯑꯦ.ꯒꯤ ꯃꯤꯍꯨꯠ ꯀꯥꯡꯕꯨ ꯑꯃ ꯁ꯭ꯔꯤꯅꯒꯔꯗ ꯆꯠꯇꯨꯅ Jammu and Kashmir Lake Conservation and Management ꯑꯣꯊꯣꯔꯤꯇꯤꯒ ꯎꯅꯈ꯭ꯔꯦ꯫ ꯁ꯭ꯔꯤꯅꯒꯔꯗ ꯂꯩꯕ ꯗꯥꯜ ꯂꯦꯛ ꯃꯇꯧ ꯀꯔꯝꯅ ꯐꯤꯚꯝ ꯀꯥꯏꯍꯟꯗꯅ ꯊꯝꯕ ꯉꯝꯂꯤꯕꯅꯣ ꯍꯥꯏꯕꯗꯨ ꯈꯪꯗꯣꯛꯅꯕꯒꯤ ꯄꯥꯟꯗꯝꯗ ꯑꯦꯜ.ꯗꯤ.ꯑꯦ.ꯒꯤ ꯃꯤꯍꯨꯠ ꯀꯥꯡꯕꯨ ꯑꯗꯨ ꯆꯠꯈꯤꯕꯅꯤ꯫ ꯑꯦꯜ.ꯗꯤ.ꯑꯦ. ꯄ꯭ꯔꯣꯖꯦꯛ ꯗꯥꯏꯔꯦꯛꯇꯔ ꯑꯩꯆ. ꯕꯥꯜꯀ꯭ꯔꯤꯁꯅꯅ ꯂꯨꯆꯤꯡꯕ ꯀꯥꯡꯕꯨ ꯑꯗꯨꯅ ꯗꯥꯜ ꯂꯦꯛꯀꯤ ꯃꯇꯧ ꯇꯝꯂꯒ ꯂꯣꯛꯇꯥꯛ ꯄꯥꯠꯀꯤ ꯍꯤꯡꯒꯠꯍꯟꯅꯕ ꯍꯣꯠꯅꯒꯗꯧꯔꯤ꯫ ꯂꯝꯕꯤꯒꯤ ꯈꯨꯗꯣꯡꯊꯤꯕ ꯊꯧꯗꯣꯛꯇ ꯃꯍꯩꯔꯣꯏ 20 ꯂꯩꯈꯤꯗ꯭ꯔꯦ꯫ ꯎꯒꯟꯗꯥꯗ ꯂꯩꯕ ꯏꯂꯤꯃꯦꯟꯇꯔꯤ ꯁ꯭ꯀꯨꯜ ꯑꯃꯒꯤ ꯃꯍꯩꯔꯣꯏ ꯀꯌꯥ ꯇꯣꯡꯕ ꯕꯁ ꯑꯃ ꯑꯦꯛꯁꯤꯗꯦꯟꯠ ꯊꯣꯛꯄꯗ ꯃꯍꯩꯔꯣꯏ 20 ꯍꯦꯟꯅ ꯂꯩꯈꯤꯗ꯭ꯔꯦ ꯍꯥꯏꯅ ꯎꯒꯟꯗꯥꯗ ꯕꯦꯁ ꯇꯧꯕ ꯅ꯭ꯌꯨꯁ ꯑꯦꯖꯦꯟꯁꯤ ꯑꯃꯅ ꯔꯤꯄꯣꯔꯠ ꯇꯧꯔꯛꯂꯤ꯫ ꯔꯤꯄꯣꯔꯠ ꯑꯁꯤꯒꯤ ꯃꯇꯨꯡ ꯏꯟꯅ, ꯎꯒꯟꯗꯥꯒꯤ ꯀꯥꯞꯆꯣꯔꯋꯥ ꯗꯤꯁꯇ꯭ꯔꯤꯛ ꯃꯅꯨꯡ ꯆꯟꯕ ꯂꯩꯕ ꯏꯖꯨꯀꯦꯁꯅꯦꯜ ꯏꯟꯁꯇꯤꯇ꯭ꯌꯨꯠ ꯑꯃꯒꯤ ꯃꯍꯩꯔꯣꯏ ꯁ꯭ꯀꯨꯜ ꯑꯁꯤꯒꯤ ꯕꯁ ꯇꯣꯡꯗꯨꯅ ꯁꯤꯄꯤ ꯋꯥꯇꯔꯐꯣꯜꯗ ꯏꯖꯨꯀꯦꯁꯅꯦꯜ ꯇꯨꯔ ꯆꯠꯂꯨꯔꯕ ꯃꯇꯨꯡ ꯍꯜꯂꯛꯄꯒꯤ ꯂꯝꯕꯤꯗ ꯈꯨꯗꯣꯡꯊꯤꯕ ꯃꯥꯌꯣꯛꯅꯈ꯭ꯔꯦ꯫ ꯂꯝꯕꯤꯗ ꯈꯨꯗꯣꯡꯊꯤꯕ ꯊꯧꯗꯣꯛ ꯑꯗꯨꯗ ꯑꯁꯣꯛ ꯑꯄꯟ ꯅꯪꯂꯕ ꯃꯍꯩꯔꯣꯏ ꯑꯃꯗꯤ ꯁ꯭ꯀꯨꯜ ꯑꯣꯊꯣꯔꯤꯇꯤꯒꯤ ꯑꯣꯐꯤꯁꯤꯌꯦꯜꯁꯤꯡ ꯑꯗꯨ ꯃꯅꯥꯛ ꯅꯛꯄ ꯍꯣꯁꯄꯤꯇꯥꯜꯁꯤꯡꯗ ꯄꯨꯈꯠꯇꯨꯅ ꯑꯅꯥ ꯂꯥꯌꯦꯡ ꯆꯠꯊꯈꯤ꯫ ꯈꯨꯗꯣꯡꯊꯤꯕ ꯊꯧꯗꯣꯛ ꯑꯁꯤꯗ ꯑꯁꯣꯛ ꯑꯄꯟ ꯅꯪꯂꯕ ꯃꯍꯩꯔꯣꯏ ꯑꯃꯗꯤ ꯑꯣꯐꯤꯁꯤꯌꯦꯜꯁꯤꯡꯒꯤ ꯃꯇꯥꯡꯗ ꯑꯣꯊꯣꯔꯤꯇꯤꯒꯤ ꯃꯥꯏꯀꯩꯗꯒꯤ ꯍꯧꯖꯤꯛ ꯐꯥꯎꯕꯒꯤ ꯑꯣꯏꯕ ꯋꯥꯐꯝ ꯑꯃꯠꯇ ꯐꯣꯡꯗꯣꯔꯛꯄ ꯂꯩꯇ꯭ꯔꯤ꯫ ꯂꯩꯕꯥꯛ ꯑꯁꯤꯒꯤ ꯄꯨꯂꯤꯁꯀꯤ ꯃꯇꯨꯡ ꯏꯟꯅ, ꯊꯧꯗꯣꯛ ꯑꯗꯨ ꯕꯁ ꯑꯗꯨꯕꯨ ꯊꯧꯔꯤꯕ ꯗ꯭ꯔꯥꯏꯚꯔ ꯑꯗꯨꯅ ꯐꯤꯕꯝ ꯐꯠꯇ꯭ꯔꯕ ꯂꯝꯕꯤꯅ ꯃꯔꯝ ꯑꯣꯏꯔꯒ ꯀꯟꯇ꯭ꯔꯣꯜ ꯃꯥꯡꯕꯗꯒꯤ ꯕꯁ ꯑꯗꯨ ꯅꯨꯡꯖꯥꯎ ꯑꯃꯗ ꯊꯣꯝꯂꯕ ꯃꯇꯨꯡꯗ ꯃꯊꯛ ꯃꯈꯥ ꯑꯣꯟꯈꯤ꯫ ꯂꯝꯕꯤꯒꯤ ꯈꯨꯗꯣꯡꯊꯤꯕ ꯊꯧꯗꯣꯛ ꯑꯁꯤꯒꯤ ꯃꯇꯥꯡꯗ ꯃꯔꯤ ꯂꯩꯅꯕ ꯄꯨꯂꯤꯁ ꯁ꯭ꯇꯦꯁꯟꯗ ꯀꯦꯁ ꯑꯃ ꯂꯧꯈꯠꯇꯨꯅ ꯃꯈꯥ ꯇꯥꯕ ꯏꯟꯚꯦꯁꯇꯤꯒꯦꯁꯟ ꯆꯠꯊꯕ ꯍꯧꯈ꯭ꯔꯦ ꯍꯥꯏꯅꯁꯨ ꯐꯣꯡꯗꯣꯔꯛꯂꯤ꯫